ꯁꯣꯝꯗꯅ ꯄꯥꯝꯖꯕ ꯅꯨꯄꯤꯒꯤ ꯂꯨꯍꯣꯡꯕ ꯅꯨꯃꯤꯠꯅꯤ ꯍꯥꯏꯗꯨꯅ ꯌꯨ ꯇꯞꯇꯥꯏꯒꯤ ꯊꯛꯆꯤꯜꯂꯝꯃꯤ꯫ ꯅꯨꯡꯇꯤꯒꯤ ꯅꯤꯁꯥ ꯑꯣꯏꯅ ꯁꯤꯖꯤꯟꯅꯔꯕ ꯌꯨꯁꯤ ꯉꯁꯤꯅ ꯃꯔꯝ ꯑꯃ ꯄꯤꯔꯒ ꯅꯍꯥꯟꯈꯩ ꯁꯨꯛꯊꯛ ꯊꯛꯇꯕꯒꯨꯝ ꯊꯛꯆꯤꯜꯂꯤꯕꯅꯤ꯫ ꯃꯃꯥꯟꯅꯕ ꯔꯁꯤꯌꯥꯗꯨꯁꯨ ꯁꯨꯛꯊꯛ ꯊꯛꯇꯕ ꯁꯥꯗꯨꯅ ꯋꯥꯈꯜ ꯐꯥꯊꯔꯛꯏ꯫ "ꯍꯣꯡꯅꯤꯡꯉꯒ ꯍꯣꯡꯖꯈ꯭ꯔꯁꯅꯨ, ꯀꯩꯗꯧꯔꯒꯦ? ꯑꯗꯨꯅ ꯐꯠꯇ꯭ꯔꯣ? ꯋꯥꯏ ꯁꯪꯗ꯭ꯔꯕ? ꯐꯤꯃꯜꯗꯨꯗ ꯀꯔꯤꯒꯤꯅꯣ ꯅꯪꯅ ꯑꯗꯨ ꯌꯥꯝ ꯄꯥꯝꯃꯤꯗꯨꯅ?" "ꯑꯩꯅ ꯊꯦꯡꯅꯔꯛꯄ ꯃꯌꯥꯝꯗꯒꯤ ꯃꯥꯃꯨꯛ ꯑꯩꯅ ꯄꯥꯝꯕꯗꯤ ꯂꯩꯇꯦ꯫ ꯏꯅꯥꯛꯇ ꯑꯩꯒꯤ ꯑꯣꯏꯅ ꯂꯦꯡꯗꯅ ꯊꯝꯕꯗꯣ ꯑꯩ ꯄꯥꯝꯃꯤ꯫ ꯌꯨꯝꯒꯤ ꯃꯧ ꯑꯣꯏꯅ ꯂꯧꯁꯤꯟꯕꯗꯤ ꯈꯛ ꯌꯥꯔꯣꯏꯅꯦ ꯅꯪꯕꯣ꯫ ꯑꯗꯨ ꯑꯩꯅ ꯇꯣꯉꯥꯟꯅ ꯊꯝꯕꯗꯤ ꯌꯥꯏꯗꯅ, ꯑꯩꯒꯤ ꯑꯣꯏꯅ꯫ ꯌꯨꯝꯗ ꯈꯛ ꯊꯝꯕꯅ ꯑꯩꯒꯤ ꯅꯨꯄꯤ ꯑꯣꯏꯅꯤ ꯍꯥꯏꯕ ꯂꯩꯇꯦꯅꯦ꯫ ꯃꯥꯒꯤ ꯐꯖꯕꯗ ꯑꯩꯅ ꯉꯥꯎꯈꯤꯕꯅꯤ꯫ ꯃꯇꯝꯗꯨꯗ ꯑꯩꯅ ꯍꯥꯏꯕ ꯌꯥꯔꯝꯃꯗꯤ ꯈꯤꯇꯪꯗꯁꯨ ꯐꯔꯝꯒꯗꯕꯅꯤ꯫" ꯔꯁꯤꯌꯥꯅ, "ꯅꯪꯁꯨ ꯃꯇꯝꯗꯨꯗꯗꯤ ꯃꯇꯥꯡ ꯏꯆꯥ ꯆꯥꯗꯅ ꯇꯨ ꯁꯣꯟꯕ ꯏꯃꯨꯡꯗꯨꯗ ꯄꯥꯋꯔ ꯍꯦꯛꯇ ꯎꯠꯂꯨꯏꯅꯦ꯫ ꯈꯔ ꯂꯤꯡꯕ ꯏꯃꯨꯡꯒ ꯑꯣꯏꯔꯝꯃꯗꯤꯕ ꯀꯌꯥꯝ ꯋꯥꯅ ꯊꯣꯛꯑꯝꯅꯤ ꯈꯜꯂꯨ꯫ ꯍꯪꯒꯠꯂꯒ ꯃꯨꯛꯅꯕ ꯉꯝꯃꯣꯏ ꯈꯪꯕꯗꯨꯅꯕ ꯅꯠꯇ꯭ꯔꯣ ꯑꯩꯈꯣꯏ ꯑꯅꯤꯅ ꯇꯧꯈꯤꯕꯗꯣ? ꯂꯧꯕꯕꯨꯗꯤ ꯀꯤꯁꯣꯔꯒꯤ ꯃꯆꯥꯅꯨꯄꯤꯗꯨ ꯂꯧꯔꯅꯤ꯫ ꯑꯗꯨꯕꯨ ꯑꯩꯅ ꯄꯥꯝꯕꯗꯤ ꯇꯞꯅꯥꯅꯤꯅꯦ ꯇꯧꯕꯦ꯫ ꯑꯩ ꯃꯥꯕꯨꯗꯤ ꯇꯁꯦꯡꯅ ꯀꯥꯎꯕ ꯉꯝꯗꯦ꯫ ꯀꯤꯁꯣꯔ ꯃꯆꯥꯅꯨꯄꯤꯗꯨꯁꯨ ꯅꯪꯅ ꯀꯣꯏꯄꯨ ꯄꯨꯗꯅ ꯅꯪꯅ ꯂꯧꯔꯨꯔꯗꯥꯏꯅꯦ, ꯍꯥ? ꯅꯨꯡꯁꯤꯅꯔꯤꯅꯦ ꯍꯧꯖꯤꯛꯁꯨ, ꯑꯗꯨꯕꯨ ꯑꯩ ꯃꯥꯕꯨ ꯀꯌꯥ ꯈꯣꯏꯗꯥꯗꯦ꯫ ꯌꯨꯝꯒꯤ ꯃꯤꯅ ꯄꯥꯝꯕꯁꯤꯗ ꯇꯧꯕꯩ ꯋꯥꯅꯤꯅꯦ꯫ ꯅꯪꯅ ꯂꯧꯗꯕ ꯅꯨꯄꯤꯁꯦ ꯂꯩꯁꯜꯂꯛꯇ꯭ꯔꯦ ꯇꯧꯔꯤꯁꯦ꯫ ꯅꯨꯄꯤ ꯊꯤꯗꯧꯕ ꯂꯨꯔꯦꯕ꯫ ꯑꯦꯔꯥ, ꯑꯩꯅ ꯇꯥꯟꯅ ꯇꯥꯟꯅꯗꯅ ꯃꯁꯥ ꯁꯣꯛꯀꯦ ꯍꯥꯏꯔꯨꯕ ꯅꯠꯇꯦꯗ꯫ ꯀꯣꯏꯅꯔꯦ, ꯅꯨꯡꯁꯤꯅꯔꯦ, ꯑꯩꯁꯨ ꯏꯁꯥꯒꯤ ꯏꯒꯣ ꯑꯃꯗ ꯍꯤꯡꯕ ꯃꯤꯅꯤꯅ ꯈꯔ ꯁꯦꯜ ꯊꯥꯗꯔꯦ꯫ ꯑꯗꯩ ꯑꯗꯨꯝ ꯃꯁꯥ ꯄꯤꯊꯣꯛꯆꯔꯛꯄꯅꯤ꯫ ꯑꯗꯩꯗꯤ ꯅꯨꯡꯁꯤ ꯃꯌꯥꯏꯁꯨ ꯆꯝꯃꯛꯄ ꯍꯥꯏꯇꯥꯔꯦ꯫" ꯕꯤꯀꯤꯁꯨ ꯊꯣꯡꯖꯤꯜꯗꯒꯤ ꯇꯨꯃꯤꯟꯅ ꯇꯥꯔꯝꯃꯤ ꯃꯌꯥꯝꯕ ꯍꯣꯏꯅ ꯁꯥꯟꯅꯔꯤꯕ ꯋꯥꯔꯤꯁꯤꯡꯗꯣ꯫ ꯃꯃꯤꯠ ꯆꯦꯖꯦꯠ ꯎꯏꯁꯤꯟꯗꯨꯅ ꯑꯁꯥꯎꯕꯗꯣ ꯊꯥꯊꯩ꯫ ꯋꯥꯔꯤꯁꯤꯡꯗꯣ ꯁꯨꯝ ꯇꯥꯔꯨꯔꯕꯗꯤ ꯃꯌꯥꯝꯕꯁꯤ ꯁꯣꯏꯗꯅ ꯍꯥꯠꯅꯤꯡꯂꯅꯤ ꯈꯪꯕꯅ ꯊꯣꯛꯂꯛꯂꯤ꯫ ꯌꯨꯝꯒꯤ ꯇꯦꯔꯦꯁ ꯃꯊꯛꯂꯣꯝꯗ ꯀꯥꯈꯠꯂꯛꯏ꯫ ꯉꯥꯏꯍꯥꯛ ꯋꯥꯈꯜ ꯏꯪꯍꯟꯕ ꯑꯣꯏꯅ ꯃꯃꯤꯠ ꯆꯦꯖꯦꯠ ꯎꯏꯁꯤꯜꯂꯒ ꯁꯛ ꯎꯗꯕ ꯑꯏꯪꯕ ꯅꯨꯡꯁꯤꯠ ꯃꯍꯥꯛꯅ ꯃꯥꯒꯤ ꯃꯁꯥ ꯄꯨꯝꯕꯗꯁꯨ ꯌꯩꯍꯜꯂꯝꯃꯤ꯫ ꯃꯃꯤꯠ ꯄꯥꯡꯊꯣꯔꯛꯄꯗ ꯎꯅꯤꯡꯗ꯭ꯔꯕ ꯉꯁꯤꯒꯤ ꯇꯥꯏꯕꯪꯅꯤ꯫ ꯑꯗꯨꯕꯨ ꯃꯤꯃꯤꯠ ꯎꯏꯁꯤꯟꯗꯨꯅ ꯃꯇꯣꯝꯇ ꯋꯥꯔꯤ ꯁꯥꯟꯅꯖꯩ꯫ ꯑꯩꯅ ꯂꯩꯕꯥꯛꯁꯤꯒꯤ ꯂꯣꯒꯤ ꯊꯕꯛ ꯇꯧꯕ, ꯑꯗꯨꯒ ꯑꯩꯒꯤ ꯇꯥꯃꯣꯅ ꯂꯣꯒꯤ ꯌꯦꯛꯅꯕ꯫ ꯑꯩꯁꯦ ꯃꯇꯤꯛ ꯆꯥꯔꯤꯕ꯭ꯔꯥ? ꯑꯗꯨꯒ ꯊꯝꯅꯥ, ꯅꯪꯁꯨ ꯅꯪꯅ ꯌꯨꯝꯅꯥꯛ ꯁꯥꯒꯩ ꯍꯣꯡꯈꯤꯕꯗꯣ ꯌꯥꯝ ꯐꯔꯦ꯫ ꯑꯗꯨ ꯅꯠꯇ꯭ꯔꯕꯗꯤ ꯅꯪꯅ ꯁꯣꯏꯗꯅ ꯂꯃꯟ ꯈꯨꯝꯅꯕ ꯍꯣꯠꯅꯔꯛꯀꯅꯤ꯫" ꯃꯈꯣꯏ ꯈꯨꯗꯨꯝꯗꯨ ꯆꯦꯠꯅ ꯇꯥꯁꯤꯟꯗꯨꯅ ꯃꯃꯤꯠ ꯄꯥꯡꯊꯣꯔꯛꯏ꯫ "ꯑꯗꯨꯒ ꯑꯩꯅ ꯏꯌꯥꯝꯕꯕꯨ ꯀꯟꯗ ꯌꯥꯗꯦ ꯍꯥꯏꯗꯨꯅ ꯄꯥꯝꯕꯩ ꯊꯤꯔꯛꯀꯅꯤ꯫ ꯍꯟꯖꯤꯟꯅ ꯅꯪꯕꯨ ꯂꯥꯟꯕ ꯇꯥꯍꯟꯕꯤꯒꯅꯤ꯫ ꯁꯪꯒ ꯋꯥꯠꯇꯦ ꯑꯩꯈꯣꯏꯒꯤꯗꯤ꯫ ꯑꯗꯨꯅ ꯅꯈꯣꯏꯒꯨꯝꯕꯤ ꯀꯌꯥꯗꯤ ꯑꯗꯨꯝ ꯂꯥꯟꯗꯨꯅ ꯂꯩꯍꯧꯒꯅꯤ꯫ ꯆꯨꯝꯅ ꯆꯨꯝꯅ ꯂꯥꯜꯍꯧꯒꯅꯤ꯫ ꯍꯣꯏ, ꯑꯆꯨꯝꯕ ꯀꯌꯥ ꯄꯨꯊꯣꯛꯈꯤꯗꯕꯁꯨ ꯅꯠꯇꯦ, ꯑꯗꯨꯕꯨ ꯆꯩꯔꯥꯛ ꯅꯣꯝꯅ ꯄꯤꯈꯤꯅꯤ꯫ ꯃꯁꯤ ꯅꯪꯈꯛ ꯅꯠꯇꯦ, ꯇꯥꯏꯕꯪꯄꯥꯜꯁꯤꯒꯤ ꯆꯠꯅꯕꯤꯅꯤ꯫ ꯅꯪꯗꯁꯨ ꯅꯠꯇꯅ ꯀꯤꯕꯗꯒꯤ ꯇꯨꯃꯤꯟ ꯂꯩꯁꯤꯟꯕ, ꯑꯗꯨꯒ ꯁꯦꯜꯅ ꯃꯦꯟꯁꯤꯟꯈꯤꯕ ꯀꯌꯥ ꯑꯃꯁꯨ ꯂꯩꯔꯝꯒꯅꯤ꯫ ꯑꯗꯨꯒ ꯃꯁꯥꯅ ꯌꯥꯅ ꯁꯦꯜ ꯈꯔꯗꯨꯅ ꯃꯃꯤꯠ ꯊꯛꯀꯠꯇꯨꯅ ꯂꯥꯡꯗ ꯊꯨꯔꯨꯕ ꯀꯌꯥ ꯑꯃꯁꯨ ꯁꯣꯏꯗꯅ ꯂꯩꯔꯝꯒꯅꯤ꯫" ꯅꯤꯡꯉꯝꯗꯕ ꯁꯛꯐꯝ ꯐꯥꯖꯤꯟꯗꯨꯅ ꯌꯥꯝꯅ ꯋꯥꯅ ꯊꯃꯣꯏ ꯃꯅꯨꯡꯗꯒꯤ ꯃꯤꯅꯣꯛ ꯑꯃ ꯅꯝꯗꯨꯅ ꯆꯤꯡꯊꯣꯔꯛꯂꯒ ꯇꯝꯂꯛꯏ, "ꯅꯨꯡꯉꯥꯏ ꯌꯥꯏꯐꯅ ꯄꯥꯜꯂꯨ꯫ ꯅꯪꯒꯤ ꯍꯧꯈꯤꯕ ꯋꯥꯔꯤꯁꯤꯡ ꯅꯤꯡꯁꯤꯡꯗꯅ ꯅꯨꯡꯉꯥꯏꯅ ꯂꯩꯕ ꯑꯣꯏꯌꯨ꯫" ꯑꯌꯨꯛꯀꯤ ꯀꯣꯔꯧ ꯑꯉꯟꯕ ꯇꯥꯏꯕꯪꯒꯤꯅ ꯁꯤꯟꯊꯥ ꯄꯥꯡꯂꯝꯗꯥꯏ ꯑꯃꯝ ꯑꯉꯥꯟ ꯁꯤꯟꯅꯔꯛꯄ ꯃꯇꯝꯅꯤ꯫ ꯄꯨꯡ 4 ꯇꯥꯔꯝꯗꯥꯏ ꯑꯗꯥꯏꯗ ꯇꯝꯅꯥ ꯃꯤꯀꯞ ꯊꯣꯛꯂꯛꯑꯝꯃꯤ꯫ ꯀꯥꯡꯈꯜꯒ ꯊꯥꯗꯕꯤ ꯇꯨꯝꯗꯨꯅ ꯂꯩꯔꯝꯃꯤ꯫ ꯑꯗꯨꯕꯨ ꯕ꯭ꯂꯥꯡꯀꯦꯠ ꯑꯉꯥꯡꯕꯗꯨꯗꯤ ꯁꯨꯞꯄꯝꯃꯤ꯫ ꯇꯨꯝꯂꯝꯗꯥꯏꯗ ꯁꯨꯞꯈꯤꯗꯕꯅꯤ, ꯀꯅꯥꯅ ꯁꯨꯞꯂꯝꯕꯅꯣ ꯍꯥꯏꯕꯁꯨ ꯑꯗꯨꯝ ꯈꯪꯉꯝꯃꯤ꯫ ꯇꯞꯅ ꯍꯧꯒꯠꯂꯒ ꯕꯥꯠꯔꯨꯝꯗ ꯆꯪꯈ꯭ꯔꯦ꯫ ꯑꯗꯨꯝ ꯕ꯭ꯔꯁ ꯅꯨꯡ ꯇꯧꯔꯒ ꯃꯃꯥꯏ ꯃꯃꯤꯠ ꯇꯥꯊꯣꯛꯑꯒ ꯀꯥꯗꯒꯤ ꯊꯣꯔꯛꯂꯦ꯫ ꯊꯣꯡ ꯍꯥꯏꯐꯦꯠ ꯉꯥꯁꯤꯜꯂꯝꯂꯒ ꯏꯃꯨꯡꯒꯤ ꯋꯥꯏꯁꯤꯠ ꯋꯥꯏꯔꯝ ꯃꯊꯟꯇꯅ ꯀꯣꯏꯊꯤ ꯊꯤꯗꯨꯅ ꯍꯣꯠꯅꯔꯝꯃꯤ꯫ ꯀꯅꯥ ꯑꯃꯅ ꯃꯇꯦꯡ ꯇꯧꯕ, ꯇꯥꯛꯄꯤꯅꯕ ꯊꯣꯛꯂꯛꯑꯝꯗꯦ꯫ ꯆꯥꯎꯈ꯭ꯔꯕ ꯌꯨꯝꯗꯣ ꯃꯊꯟꯇꯅ ꯂꯣꯏꯁꯤꯜꯂꯝꯃꯤ꯫ ꯁꯨꯃꯥꯡ ꯀꯩꯀꯩ ꯋꯥꯏ ꯁꯤꯠꯇꯣꯛꯑꯒ ꯋꯥꯏ ꯃꯔꯣꯜ ꯑꯃ ꯇꯩꯔꯒ ꯂꯣꯏꯔꯛꯄꯗ ꯄꯨꯡ 5 ꯇꯥꯔꯦ꯫ ꯈꯔꯒ ꯃꯣꯟꯖꯕꯒ ꯉꯁꯤꯗꯤ ꯙꯨꯞ ꯀꯠꯄ ꯊꯦꯡꯈꯤꯕ ꯇꯥꯔꯦ ꯈꯟꯅ ꯍꯥꯊꯨ ꯍꯥꯊꯨ ꯇꯧꯖꯔꯝꯃꯤ꯫ ꯂꯥꯏꯒꯤ ꯀꯣꯜꯂꯤꯛꯁꯤꯡ ꯁꯠ ꯐꯦꯡꯗꯣꯛꯑꯒ ꯙꯨꯞ ꯀꯠꯅꯕ ꯆꯥꯏꯊꯕ ꯕꯥꯠꯔꯨꯝꯗ ꯑꯃꯨꯛ ꯆꯪꯉꯛꯏ꯫ ꯄꯟꯊꯗꯦ, ꯃꯀꯣꯛ ꯃꯔꯨ ꯇꯨꯝꯊꯣꯛꯑꯒ ꯌꯥꯝꯅ ꯊꯨꯅ ꯑꯃꯨꯛ ꯊꯣꯛꯂꯛꯏ꯫ ꯃꯁꯝ ꯃꯅꯥ ꯄ꯭ꯔꯞ ꯄ꯭ꯔꯞ ꯇꯩꯊꯣꯛꯑꯒ ꯑꯁꯦꯡꯕ ꯃꯐꯤ ꯍꯣꯡꯗꯣꯛꯈ꯭ꯔꯦ꯫ ꯃꯈꯥꯗ ꯀꯨꯝꯊꯔꯛꯄꯗ ꯃꯅꯦꯝ ꯍꯧꯒꯠꯂꯝꯂꯦ꯫ ꯃꯀꯨꯕꯣꯛꯁꯨ ꯍꯧꯒꯠꯂꯝꯃꯤ꯫ ꯇꯨꯜꯁꯤꯕꯣꯡꯗ ꯙꯨꯞ ꯀꯠꯂꯤꯉꯩꯗ ꯑꯆꯥꯔꯌꯥ ꯃꯃꯧ ꯇꯥꯅꯕ ꯍꯥꯏꯔꯛꯂꯝꯃꯤ, ꯃꯥꯡꯒꯣꯜꯗꯒꯤ ꯂꯦꯞꯅ ꯂꯦꯞꯅ꯫ "ꯄꯨꯡ 7 ꯇꯥꯗꯣꯔꯀꯥꯟꯁꯤꯗ ꯙꯨꯞ ꯀꯠꯂꯒ ꯀꯔꯝꯕ ꯂꯥꯏꯅ ꯂꯧꯗꯣꯔꯤꯒꯦ?" ꯀꯤꯁꯣꯔꯗꯨ ꯀꯔꯤꯁꯨ ꯍꯥꯏꯗꯦ, ꯇꯨꯃꯤꯟ ꯅ꯭ꯌꯨꯁꯄꯦꯄꯔꯗꯨ ꯄꯥꯗꯨꯅ ꯐꯝꯂꯝꯃꯤ꯫ "ꯆꯥꯅ ꯀꯔꯝ ꯀꯥꯟꯗ ꯊꯛꯄ ꯐꯪꯗꯧꯔꯤꯕ?" ꯇꯝꯅꯥꯁꯨ ꯇꯥꯁꯤꯜꯂꯝꯗꯦ, ꯃꯥꯅ ꯇꯧꯔꯤꯗꯨꯗ ꯄꯨꯛꯅꯤꯡ ꯆꯪꯕꯅ꯫ ꯙꯨꯞ ꯀꯠꯄ ꯂꯣꯏꯔꯒ ꯃꯥꯡꯒꯣꯜꯂꯣꯝꯗ ꯀꯥꯔꯛꯏ꯫ ꯅꯤꯉꯣꯜꯅ ꯆꯥꯛꯈꯨꯝꯗꯒꯤ ꯊꯣꯛꯂꯛꯑꯒ ꯃꯃꯥꯒ ꯃꯄꯥꯒꯗ ꯍꯥꯏꯔꯛꯏ, "ꯕꯕꯥ, ꯏꯃꯥ, ꯆꯥ ꯂꯣꯏꯔꯦ꯫" ꯑꯆꯥꯔꯥꯅ, "ꯏꯃꯧ ꯐꯪꯕꯅꯔꯥ ꯆꯥꯁꯦ ꯏꯆꯥ ꯅꯤꯉꯣꯜ ꯑꯣꯏꯅ ꯂꯣꯟꯕ ꯊꯛꯄ ꯇꯥꯔꯕ꯭ꯔꯣ?" "ꯌꯥꯔꯦꯍꯦ, ꯉꯁꯥꯏꯗꯒꯤ ꯏꯅꯝꯃꯅ ꯁꯤꯠ ꯁꯦꯡꯕ ꯍꯣꯠꯅꯩꯁꯦ ꯀꯅꯥꯝ ꯌꯥꯎꯕ ꯅꯠꯇꯦ, ꯁꯤꯐꯥꯎꯗ ꯁꯨꯝ ꯇꯧꯕ ꯌꯥꯏꯗꯅ ꯑꯩꯁꯨ꯫" ꯃꯅꯝꯃꯗ ꯑꯃꯨꯛ ꯑꯣꯟꯁꯤꯜꯂꯛꯏ꯫ "ꯏꯅꯝꯃ, ꯆꯥ ꯊꯛꯅꯕ ꯐꯤ ꯍꯣꯡꯉꯒ ꯀꯨꯝꯊꯔꯛꯎꯀꯣ꯫" "ꯍꯣꯏ꯫" ꯀꯥꯗ ꯑꯃꯨꯛ ꯀꯥꯈꯠꯂꯛꯏ꯫ ꯏꯪꯕꯒ ꯆꯪꯗꯦ ꯍꯥꯏꯗꯨꯅꯤ꯫ ꯊꯕꯛ ꯃꯌꯥꯝꯗꯣ ꯍꯣꯠꯅꯕꯗ ꯃꯈ꯭ꯋꯥꯡ ꯐꯥꯎ ꯅꯥꯔꯤꯕꯅꯤ꯫ ꯃꯌꯨꯝꯗꯗꯤ ꯑꯄꯤꯛꯄ ꯀꯥ ꯃꯔꯤꯈꯛꯇꯣ ꯍꯣꯠꯅꯖꯕꯅꯤ ꯃꯃꯥꯒ ꯃꯕꯥꯅꯤꯅ꯫ ꯁꯤꯗꯅ ꯀꯣꯅꯨꯡꯒꯨꯝꯂꯕ ꯌꯨꯝꯖꯥꯎꯗꯣ ꯁꯦꯡꯕ ꯇꯩꯕ ꯍꯣꯠꯅꯕꯗ ꯃꯈ꯭ꯋꯥꯡꯁꯤ ꯅꯥꯔꯕꯅꯤ꯫ ꯃꯈꯨꯠ ꯅꯥꯝꯃꯅ ꯈꯖꯤꯛ ꯃꯈ꯭ꯋꯥꯡꯗꯣ ꯄꯥꯏꯔꯒ ꯀꯥ ꯃꯅꯨꯡꯗ ꯆꯪꯉꯛꯑꯝꯃꯤ꯫ ꯖꯣꯔꯖꯇꯣ ꯍꯧꯖꯤꯛꯐꯥꯎ ꯍꯧꯒꯠꯂꯝꯗꯦ꯫ ꯇꯝꯅꯥꯁꯨ ꯃꯐꯤ ꯍꯣꯡꯂꯒ ꯑꯃꯨꯛ ꯀꯥ ꯃꯅꯨꯡꯗꯨꯗꯒꯤ ꯊꯣꯛꯂꯛꯏ꯫ ꯉꯁꯤꯅ ꯍꯤꯒꯣꯛ ꯃꯆꯨꯗ ꯃꯄꯥꯟ ꯑꯉꯧꯕꯅ ꯆꯟꯕ ꯁꯨꯠ ꯑꯣꯏꯅ ꯇꯧꯔꯝꯃꯤ꯫ ꯆꯥꯛꯈꯨꯝ ꯆꯪꯉꯛꯄꯗ ꯀꯤꯁꯣꯔꯗꯤ ꯕ꯭ꯔꯦꯛꯐꯥꯁ ꯇꯧꯕ ꯂꯣꯏꯔꯝꯂꯦ꯫ ꯅꯤꯉꯣꯜꯅ ꯍꯔꯥꯎ ꯍꯔꯥꯎ ꯃꯅꯝꯃꯕꯨ ꯀꯧꯁꯤꯜꯂꯤ꯫ "ꯏꯅꯝꯃ, ꯆꯥꯁꯦ ꯁꯪꯒꯣꯝ ꯆꯥ ꯑꯣꯏꯅ ꯇꯧꯔꯦ, ꯍꯩꯅꯕ꯭ꯔꯥ?" "ꯀꯩꯁꯨ ꯀꯥꯏꯗꯦꯗ꯫" "ꯌꯥꯔꯦ ꯌꯥꯔꯦ, ꯍꯩꯅꯕ ꯍꯩꯅꯗꯕꯅꯦ ꯈꯔ ꯊꯛꯏꯁꯦ, ꯄꯨꯛ ꯊꯜꯂꯤꯁꯦ ꯐꯔꯕꯅꯤ꯫" ꯑꯆꯥꯔꯥꯒꯤ ꯅꯥꯆꯦꯞꯇ ꯌꯩꯕ ꯋꯥꯍꯩꯗꯨ ꯇꯥꯕꯗ ꯈꯖꯤꯛꯇꯤ ꯅꯨꯡꯉꯥꯏꯖꯔꯝꯗꯦ, ꯑꯗꯨꯕꯨ ꯇꯨꯃꯤꯟ ꯇꯥꯊꯣꯛꯂꯝꯃꯤ꯫ ꯊꯛꯀꯗꯧꯔꯤꯕ ꯆꯥꯗꯨꯁꯨ ꯃꯆꯤꯒ ꯑꯣꯏꯗꯧꯕ ꯃꯥꯟꯗ꯭ꯔꯕꯅꯤ꯫ ꯑꯆꯥꯔꯥꯁꯨ ꯆꯦꯌꯔ ꯑꯃꯗ ꯆꯪꯁꯤꯜꯂꯒ ꯆꯥ ꯅꯨꯡ ꯀꯩꯀꯩ ꯊꯛꯑꯝꯃꯤ꯫ ꯅꯤꯉꯣꯜꯁꯨ ꯐꯝꯂꯒ ꯊꯛꯏ꯫ ꯇꯝꯅꯥꯗꯤ ꯐꯝꯂꯝꯗꯦ, ꯂꯦꯞꯇꯨꯅ ꯑꯋꯥꯠ ꯑꯄꯥ ꯌꯦꯡꯂꯝꯃꯤ꯫ ꯑꯋꯥꯠꯄ ꯊꯣꯏꯅ ꯌꯦꯡꯅꯤꯡꯉꯥꯏ ꯂꯩꯕ ꯅꯠꯇꯦ, ꯏꯀꯣꯏ ꯀꯣꯏꯕꯅꯤ꯫ ꯌꯨꯝꯅꯧ ꯑꯣꯏꯕꯒ ꯏꯀꯣꯏ ꯀꯣꯏꯔꯤꯉꯩ ꯃꯅꯦꯝꯒꯤ ꯋꯥꯍꯩꯁꯤꯡꯗꯨꯅ ꯍꯦꯟꯅꯁꯨ ꯑꯃꯨꯛ ꯀꯣꯏꯍꯜꯂꯦ꯫ ꯇꯝꯅꯥꯅ ꯃꯅꯦꯝꯗ ꯑꯣꯟꯁꯤꯜꯂꯒ, "ꯏꯃꯥ, ꯆꯥꯁꯦ ꯂꯣꯟꯈꯠꯁꯤꯔꯥ?" ꯑꯆꯥꯔꯥꯅ, "ꯂꯣ, ꯂꯣ, ꯂꯣ" ꯍꯥꯏꯒꯦ ꯇꯧꯔꯤꯉꯩꯗ ꯖꯣꯔꯖꯅ ꯊꯣꯡꯖꯤꯜꯗꯒꯤ ꯂꯦꯞꯂꯥꯎ ꯂꯥꯎꯔꯛꯏ꯫ "ꯕꯥꯎꯉꯣ ꯂꯥꯛꯍꯧꯔꯕꯅꯤ, ꯄꯨꯂꯞꯀꯤ ꯑꯣꯏꯅ ꯂꯣꯟꯅꯕ꯫" "ꯑꯦ, ꯂꯩꯀꯥꯏꯒꯤ ꯃꯤ ꯑꯃꯅꯤ ꯂꯥꯛꯄꯩꯁꯨ ꯕꯥꯃꯣꯟ ꯅꯦꯛꯏꯕ?" "ꯃꯤ ꯈꯔ ꯌꯥꯝꯅ ꯑꯗꯨꯝ ꯇꯤꯟꯒꯅꯤꯌꯦ꯫ ꯃꯆꯤꯠ ꯃꯆꯤꯠ ꯇꯧꯗꯣꯏ ꯁꯔꯨꯛ ꯁꯤꯅ ꯐꯔꯦ꯫ ꯅꯣꯏꯅ ꯆꯥꯛ ꯏꯁꯤꯡ ꯍꯣꯠꯅꯔꯣ, ꯂꯩꯀꯥꯏꯒꯤꯅ ꯕꯥꯃꯣꯟꯅ ꯌꯦꯡꯖꯔꯁꯅꯨ꯫" "ꯃꯧ ꯃꯈꯨꯠꯅꯤꯅ ꯌꯦꯡꯗꯣꯔꯤꯕꯁꯦ?" "ꯌꯣꯠ ꯅꯠꯇꯦꯅꯦ ꯃꯧꯁꯦ, ꯅꯣꯡꯃ ꯌꯦꯡꯍꯜꯂꯣ ꯌꯥꯔꯦ꯫" "ꯏꯃꯥ, ꯗꯗꯥꯒꯤꯁꯤꯅ ꯐꯗꯣꯏꯅꯤ꯫ ꯕꯕꯥꯍꯣꯏꯒꯤ ꯃꯔꯨꯞ ꯃꯄꯥꯡ ꯃꯌꯥꯝꯁꯨ ꯂꯥꯛꯀꯅꯤ, ꯉꯔꯥꯡ ꯂꯥꯛꯍꯧꯗꯕꯁꯤꯡꯗꯣ꯫ ꯑꯗꯨꯅ ꯃꯤ ꯌꯥꯝ ꯇꯤꯟꯅꯤꯌꯦ, ꯂꯩꯀꯥꯏꯒꯤꯁꯨ ꯀꯩꯒꯤꯁꯨ꯫ ꯑꯗꯒꯤ ꯂꯨꯍꯣꯡ ꯅꯣꯡꯉꯥꯟꯕꯒ ꯀꯩꯒ ꯃꯔꯥꯡ ꯃꯔꯥꯡ ꯑꯃꯨꯛ ꯊꯕꯛ ꯌꯥꯝꯅꯤ꯫" "ꯇꯥꯕ꯭ꯔꯥ? ꯅꯪ ꯆꯥ ꯊꯛꯄꯁꯤ ꯂꯣꯏꯔꯒ ꯑꯩꯒꯤ ꯅꯥꯛꯇ ꯑꯝꯇ ꯂꯥꯛꯑꯝꯃꯣ꯫ ꯍꯣꯔꯦꯟꯒꯤ ꯀꯩ ꯀꯩꯅꯣ ꯅꯪꯒꯤ ꯑꯄꯥꯝꯕꯗꯨꯁꯨ ꯈꯟꯅꯁꯤ꯫" ꯑꯁꯤ ꯍꯥꯏꯔꯝꯂꯒ ꯊꯣꯛꯈ꯭ꯔꯦ꯫ ꯇꯝꯅꯥꯁꯨ ꯅꯤꯉꯣꯜꯒ ꯄꯨꯟꯅ ꯆꯥ ꯊꯛꯃꯤꯟꯅꯔꯝꯃꯤ꯫ ꯑꯗꯨꯒ ꯇꯣꯉꯥꯟꯅ ꯖꯣꯔꯁꯀꯤ ꯑꯃꯨꯛ ꯁꯦꯝꯃꯝꯃꯤ꯫ ꯃꯅꯦꯝꯗꯤ ꯆꯥ ꯊꯛꯄ ꯂꯣꯏꯔꯒ ꯑꯗꯨꯝ ꯊꯣꯛꯈ꯭ꯔꯦ꯫ "ꯏꯅꯝꯃ, ꯑꯩꯈꯣꯏ ꯗꯗꯥꯒꯤ ꯕ꯭ꯔꯦꯛꯐꯥꯁꯁꯦ ꯑꯩ ꯁꯦꯝꯃꯝꯃꯒꯦ꯫ ꯗꯗꯥꯒꯤ ꯅꯥꯛꯇ ꯍꯥꯏꯐꯦꯠ ꯀꯥꯕꯤꯔꯨꯔꯣ꯫ ꯑꯗꯨ ꯅꯠꯇ꯭ꯔꯗꯤ ꯏꯁꯧ ꯌꯥꯝ ꯀꯟꯕꯅꯤ, ꯏꯁꯧ ꯑꯃꯨꯛ ꯇꯧꯔꯛꯀꯅꯤ꯫" "ꯌꯥꯅꯤꯗ, ꯍꯣꯔꯦꯟ ꯀꯥꯔꯒꯦ꯫ ꯆꯥꯛ ꯉꯟꯅ ꯊꯣꯡꯗꯣꯛꯅꯕ ꯇꯧꯁꯤ꯫ ꯍꯣꯔꯦꯟꯁꯨ ꯃꯤ ꯇꯤꯟꯗꯣꯏꯅꯤꯅ ꯉꯥꯛꯁꯨ ꯄꯣꯊꯥꯅꯕ꯫" "ꯑꯗꯨꯗꯤ ꯑꯩ ꯕ꯭ꯔꯦꯛꯐꯥꯁ ꯆꯥꯅꯕ ꯍꯥꯏꯔꯨꯈꯤꯒꯦ꯫ ꯆꯥꯛ ꯀꯥꯝꯈꯠꯄ ꯍꯧꯔꯝꯃꯣ꯫ ꯏꯟꯁꯥꯡꯗꯨꯅ ꯑꯩ ꯏꯃꯥꯗ ꯀꯩ ꯊꯣꯡꯗꯣꯏꯅꯣ ꯍꯪꯉꯒꯦꯀꯣ꯫" ꯅꯤꯉꯣꯜꯗꯣ ꯆꯥꯛꯈꯨꯝꯗꯒꯤ ꯊꯣꯛꯈꯤꯔꯝꯃꯤ꯫ ꯇꯝꯅꯥꯅ ꯆꯥꯛ ꯀꯥꯝꯈꯠꯄ ꯍꯧꯈ꯭ꯔꯦ꯫ ꯃꯧ ꯌꯦꯡꯕ ꯂꯥꯛꯄ ꯂꯩꯀꯥꯏꯒꯤ ꯑꯍꯜ ꯑꯃꯅꯤꯁꯨ ꯆꯥꯛꯈꯨꯝꯗ ꯆꯪꯉꯛꯑꯝꯃꯤ꯫ "ꯀꯗꯥꯏꯅꯣ ꯃꯧ ꯆꯥꯛꯈꯨꯝꯗ ꯂꯩ ꯍꯥꯏꯔꯤꯁꯤꯕꯣ? ꯑꯃꯨꯛꯇ ꯌꯦꯡꯖꯒꯦ꯫" ꯇꯝꯅꯥꯁꯨ ꯊꯣꯡꯖꯤꯜꯂꯣꯝꯗ ꯑꯣꯟꯊꯣꯛꯑꯒ ꯅꯣꯛꯐꯦꯠ ꯇꯧꯁꯤꯜꯂꯤ꯫ "ꯁꯤꯗ ꯂꯩꯌꯦ ꯏꯅꯦ꯫" "ꯍꯩꯃꯥ, ꯑꯣꯟꯊꯣꯛꯅ ꯐꯖꯈ꯭ꯔꯦꯗ꯫ ꯑꯩꯈꯣꯏ ꯖꯣꯔꯁꯇꯤ ꯑꯣꯟꯊꯣꯛ ꯍꯩꯅ ꯈꯟꯈ꯭ꯔꯦꯗ ꯃꯧꯒꯁꯦ꯫ ꯂꯩꯀꯥꯏꯁꯤꯗꯅꯦ ꯃꯤꯁ ꯇꯥꯗꯧꯔꯤ ꯃꯧꯗꯤ꯫" ꯑꯃꯅ ꯑꯃꯨꯛ ꯍꯪꯂꯛꯏ, "ꯀꯔꯤ ꯏꯟꯁꯥꯡ ꯊꯣꯡꯗꯧꯔꯒꯦ?" "ꯏꯅꯦ, ꯏꯟꯁꯥꯡꯗꯤ ꯊꯣꯡꯗ꯭ꯔꯤꯌꯦ꯫" ꯑꯁꯥꯔꯥꯁꯨ ꯃꯧ ꯐꯖꯩꯒ ꯍꯥꯏꯗꯨꯗꯤ ꯍꯥꯏꯐꯦꯠꯇꯤ ꯍꯔꯥꯎꯖꯔꯤꯕꯅꯤ꯫ ꯃꯧꯒꯤ ꯃꯅꯥꯛ ꯆꯪꯁꯤꯜꯂꯒ ꯑꯐꯕꯤ ꯃꯅꯦꯝ ꯁꯥꯗꯨꯅ ꯑꯃꯨꯛ ꯍꯥꯏꯔꯛꯏ, "ꯀꯥꯡꯁꯣꯏ ꯇꯧꯁꯤꯜꯂꯣꯀꯣ꯫" "ꯑꯍꯣꯏ ꯃꯥ꯫" "ꯃꯄꯥꯟꯗ ꯑꯃꯨꯛ ꯐꯝꯃꯨꯔꯁꯤ ꯇꯣꯝꯕꯤ꯫" "ꯍꯣꯏ, ꯍꯣꯏ, ꯏꯆꯦ꯫" ꯑꯍꯜꯁꯤꯡꯗꯨꯁꯨ ꯋꯥꯔꯤ ꯁꯥꯟꯅ ꯁꯥꯟꯅꯗꯨꯅ ꯊꯣꯛꯈꯤꯔꯝꯃꯤ꯫ ꯇꯝꯅꯥꯅ ꯑꯃꯨꯛ ꯏꯟꯁꯥꯡꯗꯣ ꯗꯥꯏꯅꯤꯡ ꯇꯦꯕꯜꯗꯨꯗ ꯁꯦꯝꯂꯝꯃꯤ꯫ ꯆꯥꯛꯈꯨꯝꯗ ꯆꯪꯉꯛꯇꯨꯅ ꯖꯣꯔꯁꯇꯣ ꯃꯥꯒꯤ ꯃꯆꯟꯅ ꯁꯦꯝꯂꯝꯕ ꯕ꯭ꯔꯦꯛꯐꯥꯁꯇꯨ ꯆꯥꯔꯝꯃꯤ꯫ ꯇꯝꯅꯥꯅ ꯃꯅꯥꯛꯇꯒ ꯏꯟꯁꯥꯡꯒ ꯁꯦꯝꯕꯗꯣ ꯈꯖꯤꯛꯁꯨ ꯃꯊꯨꯝ ꯃꯔꯥꯡ ꯍꯧꯔꯤ꯫ ꯍꯨꯔꯥꯟ ꯍꯨꯔꯥꯟꯁꯨ ꯌꯦꯡꯉꯝꯃꯤ꯫ ꯋꯥꯔꯤ ꯁꯥꯖꯅꯕꯁꯨ ꯍꯣꯠꯅꯩ꯫ "ꯀꯩ ꯊꯣꯡꯗꯣꯏꯅꯣ?" "ꯀꯥꯡꯁꯣꯏ꯫" "ꯉꯥꯔꯧꯗꯤ?" ꯀꯥꯡꯍꯧ ꯑꯃꯒ ꯉꯧꯔꯒꯦ꯫" "ꯁꯤꯡꯖꯨ ꯑꯣꯏꯅ ꯁꯨꯔꯣ, ꯀꯥꯡꯍꯧ ꯇꯣꯛꯑꯣ꯫" "ꯑꯍꯜ ꯌꯥꯎꯕꯅꯤꯅ ꯅꯨꯡꯉꯥꯏꯇꯦ꯫" "ꯑꯍꯜꯅ ꯍꯦꯟꯅ ꯄꯥꯝꯕꯅꯤꯗ ꯁꯤꯡꯖꯨꯗꯣ꯫" ꯈꯨꯝꯃꯛꯇ꯭ꯔꯦ꯫ "ꯆꯥꯅꯕꯁꯦ ꯀꯩꯀꯩ ꯇꯧꯁꯦꯕ?" "ꯈꯪꯗꯦ꯫" "ꯑꯄꯥꯝꯕ ꯑꯃꯗꯤ ꯍꯥꯏꯌꯨꯗꯅ꯫" "ꯂꯩꯇꯦ꯫" ꯅꯨꯄꯤꯁꯤꯅ ꯋꯥ ꯈꯨꯝꯅꯤꯡꯒꯨꯝ ꯈꯨꯝꯅꯤꯡꯗꯒꯨꯝ ꯇꯧꯔꯛꯄꯗꯨꯗ ꯃꯄꯨꯔꯣꯏꯕ ꯑꯣꯏꯔꯕꯁꯨ ꯈꯤꯇꯪꯗꯤ ꯏꯀꯥꯏꯔꯤꯔꯥ ꯍꯪꯒꯣꯏꯔꯤꯔꯥ ꯐꯥꯎꯔꯝꯃꯤ꯫ ꯇꯨꯃꯤꯟ ꯂꯩꯔꯤꯉꯩ, ꯏꯆꯤꯛ ꯆꯤꯛꯏꯉꯩ ꯕ꯭ꯔꯣꯟꯁꯟꯁꯨ ꯌꯧꯔꯛꯂ ꯃꯥꯜꯂꯦ꯫ ꯋꯥ ꯉꯥꯡꯅ ꯉꯥꯡꯅ ꯆꯥꯛꯈꯨꯝꯗ ꯆꯪꯉꯤ꯫ "ꯗꯗꯥ, ꯐꯣꯡ ꯐꯣꯡ ꯁꯥꯕ ꯄꯥꯎꯗ ꯑꯗꯨꯝ ꯐꯤꯖꯤ ꯄꯥꯏꯔꯒ ꯌꯥꯟ ꯂꯩꯔꯦ ꯍꯥꯏꯕ ꯑꯃ ꯃꯄꯥꯟꯗꯒꯤ ꯐꯪꯉꯛꯏꯗ꯫" ꯇꯥꯝꯅ ꯂꯩꯔꯝꯕꯗꯨꯗ ꯇꯨꯃꯤꯟꯅ ꯑꯃꯨꯛ ꯖꯣꯔꯖꯀꯤ ꯃꯅꯥꯛꯇ ꯆꯤꯌꯔ ꯑꯃ ꯆꯤꯡꯁꯤꯜꯂꯒ ꯐꯝꯃꯛꯏ꯫ ꯖꯣꯔꯖꯅ ꯐꯣꯛꯅ ꯆꯥꯔꯤꯕ ꯑꯋꯥꯊꯕꯤꯗꯨ ꯃꯈꯨꯠꯅ ꯂꯧꯔꯒ ꯃꯥꯁꯨ ꯆꯥꯁꯤꯜꯂꯛꯏ꯫ ꯖꯣꯔꯖꯁꯨ ꯃꯇꯥꯡ ꯆꯥꯔꯤꯉꯩ ꯅꯨꯄꯤꯗ ꯋꯥꯍꯩ ꯑꯃꯅꯤꯡ ꯍꯥꯏꯅꯤꯡ ꯂꯩꯕꯅꯤꯅ, "ꯇꯥꯝꯅ, ꯕ꯭ꯔꯣꯁꯀꯤ ꯆꯥ ꯑꯃ ꯍꯩꯕꯤꯔꯛꯑꯣ꯫" "ꯍꯣꯏ꯫" ꯇꯞꯂꯤ ꯇꯞꯂꯤ ꯑꯦꯟꯁꯥꯡ ꯁꯦꯝꯃꯤꯗꯣ ꯃꯈꯨꯠ ꯑꯃꯨꯛ ꯍꯥꯝꯗꯣꯛꯑꯒ ꯕ꯭ꯔꯣꯟꯁꯟꯒꯤ ꯆꯥ ꯀꯞ ꯑꯃ ꯍꯩꯔꯒ ꯄꯤꯔꯛꯏ꯫ "ꯁꯦ, ꯆꯥ ꯊꯛꯁꯦ꯫" "Thanks, ꯏꯇꯩꯃ꯫" ꯆꯥ ꯀꯞꯇꯣ ꯑꯃꯨꯔꯛ ꯆꯤꯡꯉꯒ, "ꯑꯁ, ꯆꯥꯁꯤꯐꯥꯎꯗꯤ ꯍꯥꯎꯔꯦ꯫ ꯅꯍꯥꯟꯈꯩꯒ ꯃꯍꯥꯎ ꯃꯥꯟꯅꯗꯦꯅ꯫" "ꯆꯟꯅ ꯂꯣꯟꯕꯅꯤ, ꯑꯩꯅ ꯅꯠꯇꯤꯌꯦ꯫" ꯖꯣꯔꯖꯇꯣ ꯇꯨꯃꯤꯟ ꯅꯣꯛꯏ꯫ ꯅꯤꯉꯣꯜꯁꯨ ꯆꯥꯛꯈꯨꯝꯂꯣꯝꯗ ꯆꯪꯉꯛꯑꯝꯃꯤ꯫ ꯅꯤꯉꯣꯜ ꯆꯪꯉꯛꯄ ꯎꯕꯗ ꯈꯠꯅꯕ ꯑꯃ ꯍꯧꯔꯛꯏ꯫ "ꯑꯩꯅ ꯆꯥꯁꯦ ꯍꯧꯔꯒ ꯀꯗꯥꯏꯗꯅꯣꯃ ꯈꯥꯕ ꯑꯃ ꯌꯥꯎꯋꯦ ꯍꯥꯏꯁꯤꯗꯤ ꯅꯤꯉꯣꯜꯅ ꯏꯔꯨ ꯂꯨꯖꯗꯅ ꯂꯣꯟꯕꯒꯤ ꯑꯣꯏꯔꯦꯅꯦ꯫" ꯅꯤꯉꯣꯜꯅ ꯄ꯭ꯔꯞ ꯄ꯭ꯔꯞ ꯆꯪꯁꯤꯜꯂꯒ ꯕ꯭ꯔꯣꯟꯁꯟꯒꯤ ꯃꯁꯝꯗꯣ ꯂꯥꯝꯗꯨꯅ ꯐꯣꯏꯔꯛꯏ꯫ ꯕ꯭ꯔꯣꯟꯁꯟꯁꯨ ꯅꯤꯉꯣꯜꯒꯤ ꯃꯈꯨꯠꯇꯣ ꯀꯟꯊꯣꯛꯑꯒ, "ꯑꯦ, ꯑꯦ, ꯑꯦ, ꯅꯨꯄꯥ ꯅꯍꯥꯒꯤ ꯍꯛꯆꯥꯡꯗꯒ ꯇꯞ ꯇꯞꯀ ꯄꯥꯏꯔꯗꯅ꯫ ꯏꯁ, ꯅꯪꯕꯨ ꯅꯨꯄꯥꯔꯣ? ꯆꯣ, ꯆꯣ, ꯏꯇꯩꯃꯅ ꯇꯧꯔꯤꯁꯦ ꯈꯔ ꯃꯇꯦꯡ ꯄꯥꯡꯁꯤꯜꯂꯨ꯫ ꯁꯨꯅꯤꯡꯗꯕꯤ ꯅꯪꯀꯣ, ꯅꯪ ꯏꯇꯩꯃ ꯑꯣꯏꯗꯣꯏꯁꯦ ꯇꯟꯈ꯭ꯔꯦꯗ꯫" "ꯑꯩꯁꯦ ꯅꯣꯏ ꯅꯇꯩꯃ ꯑꯣꯏꯅꯤꯗꯤ ꯅꯣꯏ ꯅꯄꯥꯅ ꯍꯥꯏꯕ꯭ꯔꯥ?" "ꯑꯦ, ꯑꯦ, ꯐ꯭ꯌꯨꯆꯔ ꯎꯕ ꯉꯝꯕꯒꯤꯅꯤꯅꯦ ꯑꯩꯅ ꯍꯥꯏꯔꯤꯁꯦ꯫ ꯏꯄꯥ ꯊꯋꯥꯟꯃꯤꯆꯥꯛ ꯃꯁꯤꯡ ꯊꯤꯕ ꯀꯥꯈ꯭ꯔꯕꯗꯨꯗꯅꯦ ꯂꯥꯛꯑꯒ ꯀꯃꯥꯏ ꯑꯃꯨꯛ ꯍꯥꯏꯗꯧꯔꯤꯒꯦ?" "ꯍꯩ, ꯌꯥꯔꯦ, ꯇꯨꯃꯤꯟ ꯇꯨꯃꯤꯟ ꯂꯩꯅꯔꯣ꯫ ꯆꯣꯉꯥꯁꯤꯡꯁꯤꯗꯤꯕ꯫" "ꯃꯇꯩꯃ ꯑꯣꯏꯅ ꯀꯥꯏꯅꯒ꯫ ꯍꯣꯏ ꯏꯕꯨꯡꯉꯣ, ꯅꯣꯏ ꯅꯌꯥꯝꯕ ꯅꯨꯄꯥ ꯊꯣꯛꯇꯕꯗꯣ ꯑꯗꯨꯝꯕꯗꯒ ꯂꯩꯕꯤꯗꯧ ꯅꯠꯇꯦ꯫ ꯁꯥꯎꯠ ꯐꯤꯂꯝꯒꯤ ꯍꯦꯔꯣ ꯀꯦꯔꯦꯛꯇꯔ ꯆꯦꯟꯕ ꯅꯨꯄꯥꯅꯦ ꯑꯩꯅ ꯀꯣꯏꯈꯥꯏꯔꯤꯁꯦ꯫" "ꯑꯗꯩꯗꯤ ꯈꯨꯅꯝꯁꯤꯅ ꯊꯥꯖꯤꯜꯂꯛꯑꯗꯤ ꯕ꯭ꯔꯦꯟ ꯆꯣꯏꯔꯒ ꯂꯩꯔꯅꯤ ꯅꯪꯕꯨꯁꯨ꯫" ꯕ꯭ꯔꯣꯟꯁꯟꯗꯣ ꯅꯣꯛꯅꯤꯡꯕ ꯈꯥꯡꯉꯤ꯫ ꯅꯤꯉꯣꯜꯁꯨ ꯃꯌꯥꯝꯕꯅ ꯍꯥꯏꯔꯛꯑꯕꯗꯨꯗꯗꯤ ꯇꯨꯃꯤꯟ ꯂꯩꯈꯤ꯫ ꯖꯣꯔꯖꯁꯨ ꯆꯥ ꯊꯛꯄ ꯂꯣꯏꯔꯒ ꯊꯣꯛꯈꯤ꯫ ꯍꯦꯛ ꯊꯣꯛꯈꯤꯕꯒ, "ꯅꯪꯅ ꯅꯪꯅ ꯅꯠꯇ꯭ꯔꯥ ꯗꯗꯥꯅ ꯑꯩꯗ ꯆꯩꯔꯝꯃꯤꯁꯦ?" "ꯑꯦ, ꯃꯥꯅꯈꯩ ꯃꯆꯤꯟ ꯌꯥꯎꯗꯅ ꯍꯥꯏꯗꯣꯛꯆꯔꯒ꯫" "ꯅꯪꯀꯣ ꯅꯪ, ꯁꯨꯛꯅꯨꯡ ꯍꯦꯛ ꯅꯨꯡꯁꯤꯗꯦꯍꯦ ꯅꯪ꯫" ꯈꯠꯅ ꯈꯠꯅꯗꯅ ꯆꯥꯛ ꯏꯁꯤꯡꯗꯣ ꯍꯣꯠꯅꯃꯤꯟꯅꯔꯝꯃꯤ꯫ ꯕ꯭ꯔꯣꯟꯁꯟꯁꯨ ꯆꯥꯛꯈꯨꯝꯗ ꯆꯥꯛ ꯂꯣꯏꯕ ꯐꯥꯎ ꯈꯗꯥꯡ ꯍꯦꯛ ꯊꯥꯗꯩ꯫ ꯆꯥꯛ ꯏꯁꯤꯡ ꯇꯣꯛꯅꯈ꯭ꯔꯦ꯫ ꯉꯥꯏꯍꯥꯛ ꯀꯥꯗ ꯄꯣꯊꯥꯕ ꯆꯪꯉꯤ꯫ ꯁꯦꯡꯅ ꯋꯥꯔꯕꯅꯤ, ꯅꯍꯥꯟꯈꯩ ꯇꯧꯕ ꯊꯕꯛꯇꯒꯤ ꯃꯁꯤꯡ ꯍꯦꯟꯒꯠꯄꯅ꯫ ꯐꯃꯨꯡꯗ ꯍꯤꯞꯊꯩ, ꯋꯥꯃꯟꯕꯅ ꯎꯏꯔꯤ ꯎꯏꯔꯤ ꯇꯧꯔꯛꯏ꯫ ꯈꯔ ꯈꯔ ꯇꯨꯝꯊꯕ ꯍꯧꯔꯛꯄꯗ ꯉꯥꯏꯔꯤ, ꯖꯣꯔꯖꯅ ꯆꯪꯁꯤꯜꯂꯒ ꯍꯧꯗꯣꯔꯛꯏ꯫ "ꯇꯝꯅꯥ!" ꯃꯃꯤꯠꯇꯣ ꯈꯪꯁꯤꯡ ꯍꯦꯛ ꯁꯤꯡꯉꯤ꯫ ꯍꯧꯒꯠꯂꯒ ꯑꯃꯨꯛ ꯃꯈꯣꯡ ꯌꯥꯟꯊꯗꯨꯅ ꯐꯝꯃꯤ ꯐꯃꯨꯡꯗꯨꯗ꯫ "ꯃꯤ ꯀꯌꯥ ꯂꯥꯛꯅꯤ ꯍꯥꯏꯒꯦ?" "ꯈꯪꯗꯦ꯫ ꯍꯪꯉꯨꯗꯅ ꯑꯝꯇ꯫" "ꯂꯥꯛꯅꯤꯡꯕ ꯂꯥꯛꯆꯔꯁꯅꯨ, ꯑꯩ ꯍꯪꯕ ꯇꯜꯂꯤ꯫" "ꯍꯧꯒꯠꯂꯣꯁꯦ, ꯀꯩꯊꯦꯜ ꯆꯠꯂꯨꯁꯤ꯫" ꯍꯟꯗꯛꯇꯤ ꯉꯥꯛꯅ ꯌꯦꯡꯈꯠꯂꯛꯏ꯫ "ꯀꯩꯒꯤꯅꯣ?" "ꯅꯪꯒꯤ ꯍꯣꯔꯦꯟ ꯏꯟꯅꯕ ꯐꯤ ꯂꯩꯔꯨꯁꯤ꯫" ꯇꯝꯅꯥꯁꯨ ꯖꯣꯔꯖꯇ ꯌꯦꯡꯂꯝꯕꯗꯒꯤ ꯅꯣꯟꯊꯈ꯭ꯔꯦ꯫ ꯐꯃꯨꯡꯗ ꯑꯃꯨꯛ ꯃꯈꯣꯡ ꯄꯨꯂꯞ ꯊꯥꯡꯒꯠꯇꯨꯅ ꯍꯤꯞꯈꯤ꯫ ꯅꯥꯀꯟ ꯑꯃꯗ ꯆꯦꯞꯄꯒ ꯇꯨꯝꯅ ꯇꯨꯝꯅ, "ꯌꯥꯔꯦ, ꯑꯩ ꯉꯥꯛꯇ ꯇꯨꯝꯒꯦ꯫" "ꯍꯧꯒꯠꯂꯨꯗ, ꯑꯁꯨꯝ ꯍꯥꯏꯕ ꯏꯟꯗ꯭ꯔꯤꯁꯤ ꯀꯩꯒꯤꯅꯣ ꯅꯪꯅ?" ꯇꯝꯅꯥꯁꯨ ꯁꯥꯎꯅꯤꯡꯕꯒꯤ ꯃꯈꯣꯜ ꯀꯟꯈꯠꯂꯛꯏ꯫ "ꯑꯩꯒꯤ ꯂꯣꯏꯅ ꯂꯩꯔꯦ, ꯀꯩꯝꯇ ꯋꯥꯠꯇ꯭ꯔꯦ꯫ ꯑꯩ ꯋꯥꯔꯦꯕ, ꯉꯥꯏꯍꯥꯛꯇ ꯍꯤꯞꯀꯦ꯫" ꯇꯝꯅꯥꯅ ꯈꯔ ꯃꯈꯣꯜꯒ ꯀꯟꯈꯠꯂꯛꯄ ꯈꯨꯝꯃꯛꯄꯗꯨꯗ ꯅꯣꯡꯃꯤ ꯅꯣꯡꯃꯤ ꯇꯨꯃꯤꯟ ꯃꯈꯥ ꯇꯥꯗ ꯌꯦꯡꯗꯨꯅ ꯂꯦꯞꯂꯤꯕꯅꯤ꯫ "ꯑꯗꯨꯏꯒꯅ ꯇꯣꯉꯥꯟ ꯆꯥꯔꯁꯤꯔꯣ? ꯏꯕꯥꯅꯤꯈꯛ ꯋꯥꯗꯅꯕ꯫" "ꯅꯣꯛꯅꯕ ꯏꯅꯔꯖꯤ ꯌꯥꯎꯗꯦ, ꯐꯥꯒꯤꯒ ꯇꯧꯕꯤꯔꯛꯑꯅꯨ꯫ ꯅꯌꯨꯝꯅꯦꯅ ꯑꯁꯨꯛ ꯌꯥꯝ ꯆꯥꯎꯅ ꯁꯥꯔꯝꯃꯤ ꯀꯩꯒꯤꯅꯣ? ꯁꯤꯠꯄ ꯁꯦꯡꯕ ꯌꯥꯝ ꯋꯥꯏ, ꯀꯅꯥꯝꯇꯅꯁꯨ ꯃꯇꯦꯡ ꯄꯥꯡꯗꯦꯅꯦ꯫" "ꯚꯔꯥꯗ ꯂꯩꯈ꯭ꯔꯁꯤꯔꯣ ꯑꯗꯨ ꯑꯣꯏꯒꯅ?" "ꯇꯥꯅꯤꯡꯗ꯭ꯔꯦ, ꯊꯣꯛꯈ꯭ꯔꯣ ꯉꯥꯛꯇ, ꯄꯣꯊꯥꯍꯧꯒꯦ ꯑꯩ꯫ ꯉꯥꯏꯍꯥꯛ ꯂꯩꯔꯗꯤ ꯑꯃꯨꯛ ꯃꯔꯥꯡ ꯃꯔꯥꯡ ꯇꯧꯅꯔꯛꯑꯅꯤ꯫" "ꯍꯣꯏ ꯍꯣꯏ, ꯇꯨꯝꯖꯔꯣ, ꯇꯨꯝꯖꯔꯣ꯫" ꯑꯁꯤ ꯍꯥꯏꯔꯝꯗꯨꯅ ꯈꯔ ꯊꯣꯔꯛꯂꯒ ꯔꯨꯝꯗꯨꯃꯛꯇꯗ ꯊꯥꯔꯤꯕ ꯁꯣꯐꯥꯗꯨꯗ ꯐꯝꯃꯝꯃꯤ꯫ ꯉꯥꯏꯍꯥꯛ ꯎꯏꯒꯦ ꯑꯃꯨꯛ ꯇꯧꯔꯛꯄꯗ ꯅꯤꯉꯣꯜꯅ ꯑꯃꯨꯛ, "ꯏꯅꯝꯃ, ꯑꯝꯇ ꯊꯣꯛꯄꯤꯔꯛꯑꯣ, ꯏꯅꯝꯃ ꯌꯦꯡꯕ ꯂꯥꯛꯏꯌꯦ꯫" ꯇꯝꯅꯥꯁꯨ ꯐꯨꯛ ꯑꯃꯨꯛ ꯍꯧꯒꯠꯂꯒ, "ꯍꯥ? ꯍꯣꯏ ꯍꯣꯏ, ꯂꯥꯛꯑꯒꯦ꯫" ꯐꯃꯨꯡꯗꯒꯤ ꯀꯨꯝꯊꯔꯒ ꯃꯐꯤꯗꯣ ꯈꯔ ꯐꯤꯡꯅ ꯁꯦꯝꯗꯨꯅ ꯇꯍꯥ ꯇꯍꯥ ꯊꯣꯛꯈꯤ꯫ ꯐꯝꯂꯝꯕ ꯖꯣꯔꯖꯁꯨ ꯇꯝꯅꯥꯅ ꯆꯠꯈꯤꯕꯗꯨꯗ ꯌꯦꯡꯂꯒ, "ꯃꯊꯧ ꯂꯩꯇ꯭ꯔꯥ ꯈꯪꯗꯦ, ꯅꯨꯡꯊꯤꯜ ꯉꯥꯏꯍꯥꯛ ꯄꯣꯊꯥꯖꯕꯁꯤꯗꯕ ꯑꯃꯨꯛ ꯀꯧꯕꯤꯈ꯭ꯔꯦꯕꯁꯦ꯫ ꯍꯌꯦꯡ ꯍꯪꯆꯤꯠ ꯃꯄꯥꯟ ꯊꯣꯛꯂꯒ ꯑꯗꯨꯝ ꯎꯗꯧ ꯂꯩꯔꯕꯁꯤꯗꯕ꯫ ꯌꯦꯛꯈ꯭ꯔ ꯄꯣꯠꯅꯤ꯫" ꯄꯨꯡꯗꯤ ꯈꯔ ꯍꯧꯖꯤꯟꯈꯤ꯫ ꯇꯥꯝꯅꯥꯁꯨ ꯃꯄꯥꯝꯒꯤ ꯃꯤ ꯂꯥꯛꯑꯅꯤ ꯍꯥꯏꯗꯨꯅ ꯃꯥꯒꯤ ꯀꯥꯗ ꯆꯪꯉꯛꯇꯨꯅ ꯂꯣꯏꯁꯤꯜꯂꯝꯃꯤ꯫ ꯀꯦꯕꯒ ꯍꯩꯖꯗꯕꯅ ꯀꯩꯁꯨ ꯀꯦꯔꯝꯗꯦ꯫ ꯅꯤꯉꯣꯜꯁꯨ ꯃꯅꯝꯃꯒꯤ ꯃꯅꯥꯛꯇ ꯄ꯭ꯔꯞ ꯄ꯭ꯔꯞ ꯆꯪꯉꯛꯏ꯫ ꯐꯛ ꯃꯆꯥ ꯑꯃ ꯊꯥꯗꯨꯅ ꯆꯟꯗꯟ ꯊꯤꯟꯒꯦ ꯇꯧꯔꯤꯕ ꯃꯅꯝꯃꯒꯤ ꯃꯅꯥꯛꯇ ꯒꯤꯠ ꯐꯝꯊꯩ꯫ "ꯏꯅꯝꯃ, ꯁꯦ, ꯑꯩ ꯀꯦꯕꯤꯒꯦꯁꯦ꯫ ꯁꯦ, ꯁꯦ, ꯁꯤꯗ ꯐꯝꯃꯨ ꯂꯥꯛꯎ꯫" ꯇꯥꯝꯅꯥꯕꯨ ꯃꯥꯅ ꯀꯦꯕꯤꯔꯝꯃꯤ꯫ ꯀꯦꯕ ꯍꯩꯕꯅꯤꯅ ꯐꯖꯅ ꯀꯦꯈ꯭ꯔꯦ꯫ ꯖꯣꯔꯁꯨ ꯀꯥꯗ ꯆꯪꯉꯛꯄꯅꯤ꯫ ꯇꯥꯝꯅꯥꯅ ꯀꯦꯔꯤꯗꯣ ꯍꯥꯏꯐꯦꯠꯁꯨ ꯌꯦꯡꯉꯝꯃꯤ꯫ ꯑꯗꯨꯒ ꯑꯃꯨꯛ ꯐꯃꯨꯡꯗ ꯀꯥꯈꯠꯇꯨꯅ ꯍꯤꯞꯄꯤ꯫ "ꯌꯥꯝ ꯀꯦꯁꯤꯜꯂꯨꯅꯨ, ꯍꯣꯔꯦꯟ ꯅꯨꯡꯊꯪꯅ ꯑꯃꯨꯛ ꯐꯛꯅꯕꯗꯣ ꯇꯟꯗ꯭ꯔꯣ?" ꯅꯤꯉꯣꯜꯅ, "ꯅꯨꯄꯤ ꯍꯥꯏꯁꯤꯗꯤꯅꯦ, ꯀꯦꯔꯤꯈꯩ ꯐꯖꯕꯅꯤ꯫ ꯃꯧ ꯑꯅꯧꯕꯤ ꯑꯣꯏꯔꯤꯉꯩꯁꯤꯗ ꯏꯅꯝꯃ ꯅꯥꯟ ꯅꯥꯟꯅ ꯂꯩꯔꯒꯅꯦ, ꯀꯦꯔꯒ ꯂꯩꯌꯨ꯫" "ꯅꯅꯝꯃ ꯅꯨꯡꯁꯤꯕ ꯌꯥꯝ ꯁꯥꯅꯨꯀꯣ, ꯑꯌꯨꯛꯅ ꯊꯕꯛ ꯑꯝꯇ ꯌꯥꯎꯗꯦ, ꯅꯅꯝꯃꯅ ꯂꯣꯏ ꯍꯣꯠꯅꯩ꯫" "ꯏꯁ, ꯉꯔꯥꯡ ꯊꯦꯡꯅ ꯇꯨꯝꯕꯩꯅꯦ, ꯑꯗꯨꯒꯤ ꯃꯤꯀꯞ ꯊꯣꯛꯇ꯭ꯔꯤ꯫" ꯀꯦꯕꯗꯨ ꯂꯣꯏꯔꯦ, ꯃꯅꯝꯃꯅ ꯐꯤ ꯏꯟꯅꯕ ꯍꯣꯠꯅꯩꯗꯣ ꯃꯥꯁꯨ ꯌꯥꯎꯅ ꯁꯦꯝꯖꯤꯜꯂꯤ꯫ ꯑꯗꯨꯒ ꯃꯕꯨꯡꯗꯨꯁꯨ ꯍꯥꯏꯔꯛꯏ, "ꯗꯗꯥ, ꯃꯤ ꯌꯧꯔꯛꯑꯅꯤꯌꯦ, ꯁꯤꯗ ꯁꯨꯝ ꯍꯤꯞꯄ ꯂꯩꯔꯤꯗꯣ ꯀꯩꯒꯤꯅꯣ?" "ꯍꯣꯏꯗ, ꯍꯣꯏꯗ, ꯇꯦꯔꯦꯁ ꯃꯊꯛꯇ ꯄꯇꯥ ꯄꯥꯜꯂꯨꯔꯗꯧꯅꯤ, ꯄꯨꯡ ꯈꯔꯒꯤ ꯑꯣꯏꯅ꯫" "ꯂꯣꯠꯂꯨꯔꯆꯣ, ꯉꯥꯏꯍꯥꯛ ꯂꯩꯔꯗꯤ ꯃꯤ ꯂꯣꯏ ꯂꯥꯛꯑꯅꯤ꯫" "ꯍꯣꯏꯕ, ꯅꯪꯅꯕ ꯂꯣꯠꯀꯦꯍꯦ꯫" ꯉꯥꯡꯅꯔꯤꯉꯩ ꯇꯟꯖꯥꯗꯅꯤ ꯃꯤ ꯂꯥꯛꯄꯒꯤ ꯃꯔꯥꯡ ꯃꯔꯥꯡ ꯇꯥꯟꯅꯔꯛꯄꯗꯒꯤ ꯖꯣꯔꯁꯁꯦ ꯊꯣꯛꯈ꯭ꯔꯦ꯫ ꯅꯤꯉꯣꯜꯅꯁꯨ ꯇꯥꯝꯅꯥꯕꯨ ꯐꯖꯅ ꯂꯩꯍꯜꯂꯝꯃꯒ ꯃꯥꯁꯨ ꯊꯣꯛꯈꯤ꯫ ꯃꯦꯀꯞ ꯇꯧꯔꯨꯕꯒꯤ ꯄꯣꯠꯆꯩꯁꯤꯡ ꯅꯤꯡꯊꯤꯅ ꯂꯣꯏꯁꯤꯜꯂꯒ ꯃꯔꯩꯀꯥꯏꯒꯤ ꯃꯤꯑꯣꯏꯁꯤꯡ ꯂꯥꯛꯄ ꯉꯥꯏꯔꯝꯃꯤ꯫ ꯃꯔꯤ ꯃꯔꯤ ꯃꯥꯒꯤ ꯀꯥ ꯃꯅꯨꯡꯗ ꯆꯪꯉꯛꯄꯗ ꯃꯃꯥ ꯊꯕꯥꯁꯨ ꯃꯆꯥꯕꯨ ꯀꯧꯗꯨꯅ ꯃꯆꯥꯒꯤ ꯃꯅꯥꯛꯇ ꯆꯪꯁꯤꯜꯂꯛꯏ꯫ "ꯕꯦꯝꯃ!" ꯂꯨꯝ ꯂꯨꯝ ꯂꯥꯎꯕ ꯃꯃꯥꯒꯤ ꯈꯣꯟꯖꯦꯜ ꯇꯥꯔꯛꯄꯗꯨꯗ ꯅꯤꯉꯣꯜ ꯑꯣꯏꯕꯤꯗꯨ ꯃꯄꯨꯛꯅꯤꯡ ꯅꯨꯡꯁꯤꯈꯤꯕꯅ ꯃꯄꯤ ꯏꯔꯥ ꯊꯥꯡꯂꯛꯏ꯫ ꯃꯆꯥꯅꯨꯄꯤꯅ ꯀꯞꯂꯛꯄꯗꯨꯗ ꯊꯕꯥꯁꯨ ꯈꯔ ꯀꯞꯀꯦ ꯇꯧꯔꯛꯏ꯫ ꯂꯩꯀꯥꯏꯒꯤ ꯑꯍꯜ ꯑꯃꯅ, "ꯍꯩ, ꯀꯩꯅꯣ? ꯀꯞꯄ ꯐꯠꯇꯦꯀꯣ꯫ ꯀꯞꯅꯨꯅꯦ ꯑꯗꯨꯃꯥꯏꯅ꯫ ꯅꯪꯅ ꯀꯞꯁꯤꯜꯂꯗꯤ ꯀꯃꯥꯏꯅ ꯇꯧꯕ? ꯅꯃꯥꯁꯤꯁꯨ ꯀꯞꯄ ꯇꯥꯔꯦ꯫" ꯑꯃꯅ ꯑꯃꯨꯛ, "ꯃꯄꯨꯛꯅꯤꯡ ꯅꯨꯡꯁꯤꯗꯅ ꯇꯧꯔꯤꯅꯤ꯫ ꯐꯠꯇꯦ, ꯐꯠꯇꯦ, ꯀꯞꯀꯅꯨꯀꯣ꯫ ꯑꯩꯈꯣꯏꯁꯨ ꯂꯣꯏꯅꯅꯦ ꯌꯨꯝ ꯊꯥꯗꯣꯛꯑꯒ ꯂꯥꯛꯏꯅꯤ꯫ ꯀꯞꯄꯅꯨ, ꯀꯞꯄꯅꯨ, ꯀꯞꯄ ꯌꯦꯡꯗꯦꯀꯣ꯫ ꯅꯪꯅ ꯀꯞꯄ ꯌꯦꯡꯕ ꯂꯥꯛꯄ ꯅꯠꯇꯦ꯫ ꯑꯗꯨꯃꯥꯏꯅꯒ ꯇꯧꯔꯗꯤꯅꯦ, ꯑꯩꯈꯣꯏꯗꯤ ꯆꯥꯛꯀꯧꯕꯒ ꯑꯃꯠꯇ ꯍꯦꯛ ꯌꯥꯎꯔꯣꯏꯗꯣꯔꯤꯕꯅꯤ꯫" ꯀꯞꯀꯦ ꯇꯧꯔꯝꯕ ꯃꯌꯥꯝꯗꯣ ꯃꯌꯥꯝꯅ ꯆꯩꯁꯤꯜꯂꯛꯄꯗꯨꯗ ꯀꯞꯈꯤꯗ꯭ꯔꯦ꯫ ꯃꯃꯥ ꯃꯆꯥ ꯄꯨꯟꯅ ꯐꯛꯇꯨꯗ ꯐꯝꯃꯤꯟꯅꯩ꯫ ꯄꯥꯈꯠꯆꯧꯕꯤ ꯃꯃꯥꯗꯨꯁꯨ ꯃꯆꯥꯗ, ꯌꯥꯍꯧ ꯉꯟꯅ ꯍꯧꯒꯠꯄ꯭ꯔꯣ? ꯌꯥꯝ ꯉꯟꯅꯁꯨ ꯍꯧꯒꯠꯂꯨꯅꯨꯗ, ꯑꯃꯨꯛ ꯅꯥꯅꯤ꯫ ꯃꯤꯁꯤꯡꯅꯗꯤ ꯂꯨꯅ ꯇꯧꯕꯤꯕ꯭ꯔꯥ? ꯆꯥꯛ ꯏꯁꯤꯡ ꯊꯣꯡꯕ ꯊꯥꯛꯄꯗ ꯆꯦꯛꯁꯤꯜꯂꯨꯀꯣ꯫ ꯃꯤꯅ ꯋꯥ ꯃꯊꯛ ꯊꯪꯍꯟꯒꯅꯨ꯫ ꯌꯨꯝ ꯄꯥꯟꯕꯁꯦ ꯌꯥꯝ ꯂꯨꯕꯅꯤ꯫" ꯗꯤꯂꯣꯟꯅ, "ꯍꯦꯔꯥ ꯏꯆꯦ, ꯑꯗꯨꯃꯥꯏꯅꯒ ꯍꯥꯏꯕꯤꯔꯨꯅꯨ, ꯄꯥꯈꯠꯈꯤꯕ ꯑꯃꯨꯛ ꯇꯥꯔꯦ꯫ ꯉꯝꯅ ꯉꯝꯅꯕꯅꯦ ꯃꯥꯏꯅ ꯍꯣꯠꯅꯖꯅꯤ꯫ ꯅꯨꯄꯥ ꯐꯠꯇ꯭ꯔꯤꯛ ꯐꯕ ꯑꯃ ꯂꯩꯔꯤꯁꯤꯕꯨ ꯅꯠꯇ꯭ꯔꯅꯦ?" ꯊꯕꯥ ꯇꯤꯂꯣꯟꯅ ꯉꯥꯡꯉꯤꯗꯨꯒ ꯇꯥꯗꯦ꯫ "ꯊꯕꯛ ꯏꯪꯈꯥꯡꯒ ꯅꯪꯕ꯭ꯔꯣ? ꯂꯣꯏꯅ ꯅꯪꯅ ꯇꯧꯏꯀꯣ?" ꯇꯥꯝꯅꯥꯁꯨ ꯔꯨꯃꯥꯜ ꯑꯉꯧꯕꯗꯨꯅ ꯃꯄꯤꯗꯣ ꯇꯩꯊꯣꯛ ꯇꯩꯊꯣꯛꯅ, "ꯇꯧꯏ꯫ ꯃꯤꯒꯤ ꯏꯃꯨꯡ ꯀꯥꯏꯅꯕ, ꯃꯤꯅ ꯅꯨꯡꯁꯤꯔꯣꯏꯗꯕ ꯊꯕꯛ ꯇꯧꯕ ꯌꯥꯗꯦꯀꯣ꯫" "ꯍꯣꯏ ꯏꯃꯥ꯫" "ꯅꯪꯒꯤ ꯌꯨꯝꯗ ꯇꯧꯕ ꯋꯥ ꯉꯥꯡꯗꯕꯤ ꯏꯁꯨꯛ ꯁꯨꯛꯄꯤꯗꯣ ꯃꯤꯒꯤ ꯌꯨꯝꯁꯤꯗꯤ ꯇꯧꯒꯅꯨ꯫ ꯃꯤ ꯂꯣꯏꯅꯕ ꯍꯩꯌꯨ꯫ ꯅꯅꯦꯝꯅ ꯉꯥꯡꯂꯁꯨꯅꯦ ꯈꯨꯝꯃꯨꯅꯨꯀꯣ꯫ ꯐꯔꯦ ꯐꯔꯦ, ꯏꯃꯥ ꯃꯄꯥꯟꯗ ꯐꯝꯃꯨꯒꯦ, ꯑꯃꯨꯛ ꯆꯪꯉꯛꯀꯦ꯫" "ꯍꯣꯏ ꯏꯃꯥ꯫" ꯊꯣꯏꯅ ꯑꯃꯨꯛ ꯇꯥꯝꯅꯥꯒꯤ ꯃꯅꯥꯛꯇ ꯐꯝꯊꯔꯛꯏ꯫ "ꯆꯦ, ꯋꯥꯔꯤ ꯂꯣꯠꯄꯁꯦ ꯐꯠꯇꯦ ꯍꯥꯏꯅꯕꯅꯤꯀꯣ, ꯋꯥꯔꯤ ꯇꯥꯅꯤꯡꯉꯤ꯫" "ꯑꯁ, ꯅꯪꯅ ꯃꯔꯣꯜ ꯑꯃ꯫" "ꯑꯗꯣ ꯆꯦ, ꯑꯩꯅ ꯌꯥꯝ ꯐꯨꯅꯤꯡꯕ ꯅꯨꯄꯥ ꯑꯃ ꯂꯩꯍꯧꯔꯤꯁꯦ ꯀꯃꯥꯏꯅ ꯇꯧꯔꯤꯅꯣ? ꯃꯔꯤ ꯃꯇꯥ ꯊꯣꯛꯅꯕ꯭ꯔꯣ?" "ꯅꯪꯅ ꯐꯨꯅꯤꯡꯗꯕ ꯃꯤꯁꯦ ꯂꯩꯇꯦꯗ꯫" ꯆꯥꯅꯕ ꯄꯨꯁꯤꯜꯂꯛꯇꯨꯅ ꯑꯃꯨꯛ ꯍꯔꯥꯎ ꯍꯔꯥꯎ ꯃꯌꯥꯝꯗꯣ ꯆꯥꯔꯔꯦ꯫ ꯌꯥꯝꯅ ꯃꯆꯨ ꯇꯥꯅ ꯇꯧꯔꯝꯃꯤ ꯆꯥꯅꯕꯗꯨꯁꯨ꯫ ꯉꯥꯏꯍꯥꯛ ꯂꯥꯡꯂꯝꯂꯒ ꯍꯟꯅꯕ ꯃꯇꯝ ꯑꯣꯏꯔꯗꯨꯅ ꯑꯃꯨꯛ ꯊꯣꯛꯅꯔꯛꯂꯦ꯫ ꯊꯕꯥꯁꯨ ꯃꯆꯥꯅꯨꯄꯤꯒꯤ ꯃꯅꯥꯛꯇ ꯑꯃꯨꯛ ꯆꯪꯉꯛꯑꯝꯃꯤ꯫ ꯃꯃꯥꯅ ꯆꯠꯂꯝꯗꯥꯏ ꯆꯪꯉꯛꯄꯗꯨꯗ ꯇꯥꯝꯅꯥ ꯑꯃꯨꯛ ꯃꯄꯨꯛꯅꯤꯡ ꯅꯨꯡꯁꯤꯔꯛꯏ꯫ ꯃꯃꯥꯒꯤ ꯐꯤꯖꯤ ꯄꯥꯏꯗꯨꯅ, "ꯏꯃꯥ, ꯕꯕꯥꯒ ꯏꯃꯥꯒ ꯈꯛ ꯂꯩꯕꯗꯣ ꯅꯨꯡꯉꯥꯏꯕ꯭ꯔꯥ? ꯄꯨꯡꯆꯤꯛ ꯆꯤꯛꯑꯝꯃꯅꯤ꯫ ꯕꯕꯥꯗꯣ ꯀꯞꯀꯅꯨ, ꯑꯩ ꯅꯨꯡꯉꯥꯏꯅ ꯂꯩ ꯍꯥꯏꯌꯨꯀꯣ ꯏꯃꯥ꯫ ꯁꯤꯗꯩꯗꯤ ꯑꯩ ꯅꯨꯡꯉꯥꯏꯅ ꯂꯩꯔꯅꯤ, ꯀꯅꯥꯝꯇ ꯃꯊꯥ ꯁꯥꯍꯜꯂꯔꯣꯏ꯫ ꯑꯩ ꯏꯃꯥꯒ ꯕꯕꯥꯒ ꯃꯊꯥ ꯁꯥꯒꯗꯕ ꯄꯥꯎꯁꯨ ꯑꯃꯠꯇ ꯇꯥꯍꯜꯂꯔꯣꯏ꯫" ꯊꯕꯥꯅ ꯅꯨꯡꯁꯤꯅ ꯃꯆꯥꯒꯤ ꯃꯀꯣꯛꯇ ꯅꯥꯟꯊꯕꯤꯔꯦ꯫ "ꯍꯩ, ꯑꯉꯥꯎꯕꯤ, ꯀꯞꯀꯅꯨꯅꯦ꯫ ꯏꯃꯥꯁꯨ ꯀꯜꯂꯤꯕꯁꯤꯗꯤ꯫ ꯅꯪ ꯕꯕꯥꯒ ꯑꯩꯒꯅ ꯈꯟꯖꯕꯗꯤ ꯏꯆꯥꯅ ꯏꯪꯅ ꯆꯤꯛꯅ ꯂꯩꯈꯤꯕꯗꯨꯅꯤ꯫ ꯐꯖꯅ ꯑꯍꯜ ꯂꯃꯟ ꯕꯦꯕꯥꯔ ꯀꯥꯏꯗꯅ ꯅꯣꯂꯨꯛꯅ ꯆꯠꯂꯨꯀꯣ꯫ ꯏꯃꯥ ꯆꯠꯂꯨꯈꯤꯒꯦ꯫" ꯇꯥꯝꯅꯥꯁꯨ ꯃꯃꯥꯒꯤ ꯐꯤꯖꯤꯗ ꯌꯥꯟꯕꯗꯣ ꯊꯥꯗꯣꯛꯅꯤꯡꯗ ꯊꯥꯗꯣꯛꯅꯤꯡꯗ ꯊꯥꯗꯣꯔꯛꯏ꯫ ꯃꯄꯤꯗꯨꯁꯨ ꯇꯞ ꯇꯞ ꯇꯝꯄꯥꯛꯇ ꯇꯥꯔꯛꯂꯝꯃꯤ꯫ ꯊꯣꯏꯅ, "ꯆꯦ, ꯑꯩꯈꯣꯏ ꯑꯃꯨꯛ ꯆꯧꯈꯤꯒꯦ꯫" ꯀꯞꯄꯅ ꯃꯈꯣꯜ ꯊꯣꯛꯅꯗꯤ ꯈꯨꯝꯂꯛꯄ ꯉꯝꯂꯝꯗ꯭ꯔꯦ꯫ ꯃꯉꯛꯇꯨꯅ ꯑꯣꯏꯅ ꯅꯣꯝꯗꯨꯅ ꯍꯣꯏ ꯍꯥꯏꯔꯒ ꯌꯦꯡꯍꯧꯏ꯫ ꯃꯥꯒꯤ ꯂꯩꯀꯥꯏꯒꯤ ꯃꯤꯁꯤꯡꯅ ꯆꯠꯈꯤꯕꯗꯣ꯫ ꯊꯣꯏꯅ ꯊꯣꯛꯂꯛꯄꯗ ꯃꯌꯥꯝꯁꯤꯡꯗꯨꯗꯤ ꯂꯣꯏꯅ ꯊꯣꯛꯈꯤ ꯂꯩꯔꯝꯂꯤ꯫ ꯊꯕꯥꯒ ꯑꯍꯜ ꯑꯅꯤꯃꯨꯛꯀꯗꯨꯗꯤ ꯂꯩꯍꯧꯔꯤ꯫ ꯔꯣꯟꯁꯟꯗꯨ ꯁꯨꯃꯥꯡꯒꯤ ꯁꯣꯐꯥꯗꯨꯗ ꯍꯤꯞꯄ ꯂꯩꯔꯝꯃꯤ꯫ ꯊꯣꯏ ꯎꯕꯗ ꯂꯛꯅꯔꯤ꯫ "ꯎꯏ, ꯂꯩꯈꯤꯗꯕꯤ, ꯑꯩ ꯅꯤꯡꯁꯤꯡꯉꯤꯕꯣ?" ꯊꯣꯏꯗꯨ ꯕ꯭ꯔꯣꯟꯁꯟ ꯍꯤꯞꯄꯤꯕ ꯑꯗꯣꯝꯗ ꯑꯣꯟꯁꯤꯜꯂꯛꯏ꯫ "ꯀꯅꯥꯗꯅꯣ ꯉꯥꯡꯉꯤꯗꯣ?" "ꯊꯥꯏꯅ ꯁꯤꯡꯖꯨ ꯆꯥꯕꯗ ꯂꯩꯈꯤꯗꯕꯒꯤ ꯃꯣꯔꯣꯛ ꯁꯥꯈꯤꯗꯕꯗꯣ ꯅꯪꯗꯤ ꯀꯥꯎꯖꯗ꯭ꯔꯤ ꯑꯩꯈꯣꯏ꯫ ꯅꯃꯥꯏ ꯅꯃꯤꯠ ꯈꯪꯗꯒꯩꯅꯦ ꯈꯨꯖꯤꯟꯁꯤꯅ ꯈꯣꯠꯂꯝꯃꯨꯔꯣ? ꯈꯨꯗꯥꯡꯗꯣ ꯇꯥꯞ ꯐꯥꯔꯒ ꯆꯥꯛꯈꯨꯝꯗ ꯀꯤꯠ ꯅꯝꯁꯤꯜꯂꯨꯔꯣ?" ꯁꯥꯎꯗꯤ ꯁꯥꯎꯅꯤꯡꯉꯦ ꯍꯥꯏꯕꯕꯨ ꯃꯤꯒꯤ ꯃꯌꯨꯝꯅꯤꯅ ꯍꯟꯅ ꯑꯣꯟꯁꯤꯜꯂꯨꯗ꯭ꯔꯦ꯫ ꯈꯔ ꯐꯤꯡꯂꯞ ꯆꯠꯄ ꯍꯧꯏ꯫ ꯕ꯭ꯔꯣꯟꯁꯟꯁꯨ ꯐꯨꯛ ꯍꯧꯒꯠꯂꯒ ꯂꯥꯎꯁꯤꯜꯂꯤ, "I love you, bye bye!" ꯑꯣꯟꯁꯤꯜꯂꯝꯗ ꯊꯣꯛꯈ꯭ꯔꯦ ꯒꯦꯠꯂꯣꯝꯗ꯫ ꯕ꯭ꯔꯣꯟꯁꯟꯁꯨ ꯃꯌꯥ ꯀꯟꯅ ꯍꯤꯒꯠꯍꯧꯔꯤ꯫ ꯊꯣꯛꯈ꯭ꯔꯦ, ꯆꯠꯅꯈ꯭ꯔꯦ ꯃꯄꯥꯝ ꯂꯝꯗꯝꯒꯤ ꯂꯩꯀꯥꯏꯒꯤ ꯃꯤꯁꯤꯡꯗꯣ꯫ ꯇꯨꯃꯤꯟ ꯃꯊꯟꯇ ꯇꯔꯛ ꯇꯔꯛ ꯉꯥꯏꯍꯧꯔꯦ꯫ ꯃꯐꯤꯒ ꯍꯣꯡꯗꯈꯩ ꯐꯛꯇꯨꯗ ꯇꯨꯃꯤꯟ ꯎꯪꯉꯒ ꯁꯨꯝ ꯐꯝꯃꯤ꯫ ꯁꯤꯟꯊꯔꯛꯄ ꯃꯃꯤꯠꯇꯨꯁꯨ ꯔꯨꯃꯥꯜꯗꯨꯅ ꯑꯃꯨꯛ ꯇꯩꯊꯣꯛꯏ꯫ ꯖꯣꯔꯖꯁꯨ ꯀꯥꯗ ꯆꯪꯉꯛꯄꯅꯤ꯫ ꯇꯝꯅꯥꯅ ꯐꯛꯇꯨꯗ ꯑꯉꯧꯕ ꯔꯨꯃꯥꯜ ꯑꯃ ꯄꯥꯏ, ꯃꯄꯤ ꯇꯩꯊꯣꯛꯂꯤꯕꯗꯨꯗ ꯃꯨꯟꯅ ꯌꯦꯡꯉꯛꯏ꯫ ꯃꯆꯤꯟꯗꯁꯨ, "ꯇꯣ, ꯇꯧꯔꯦꯗꯣ, ꯑꯃꯨꯛ ꯀꯞ ꯂꯩꯔꯝꯃꯦꯕ꯫ ꯁꯤ ꯑꯃꯨꯕꯁꯨ ꯑꯃꯨꯛ ꯌꯥꯔꯣꯏ꯫ ꯆꯪꯁꯤꯜꯂꯒ ꯀꯩꯒꯤ ꯀꯞꯄꯤꯅꯣꯅ ꯁꯤꯠ ꯂꯥꯎꯅ ꯐꯨꯔꯨꯅꯤꯁꯦ, ꯁꯞꯇ꯭ꯔ ꯇꯧꯔꯛꯅꯕꯅ꯫ ꯃꯤ ꯈ꯭ꯋꯥꯏꯗꯧꯅ ꯆꯦꯟꯕ ꯈꯨꯆꯦꯟꯁꯨ ꯅꯠꯇꯕꯅꯤꯅ ꯃꯅꯥꯛ ꯆꯪꯁꯤꯜꯂꯒ ꯃꯄꯤ ꯇꯩꯊꯣꯛꯀꯦꯁꯨ ꯌꯥꯔꯣꯏꯕꯁꯦ꯫ ꯑꯗꯨꯕꯨ ꯑꯩ ꯈꯪꯉꯦꯕ, ꯅꯪꯅ ꯑꯩ ꯅꯨꯡꯁꯤ ꯍꯥꯏꯕ꯫ ꯑꯗꯨꯅꯅꯤ ꯑꯩꯁꯨ ꯅꯪꯅ ꯐꯣꯡꯅ ꯑꯩꯕꯨ ꯅꯨꯡꯁꯤ ꯎꯠꯇ꯭ꯔꯕꯁꯨ ꯂꯩꯕ ꯉꯝꯃꯤꯁꯦ꯫"